ꯁꯤ ꯑꯩꯈꯣꯏ ꯁꯤꯡꯖꯃꯩ 60ꯒꯤ ꯇꯤꯝ, ꯑꯩꯈꯣꯏꯒꯤ ꯁꯤꯡꯖꯃꯩ ꯊꯣꯛꯆꯣꯝ ꯂꯩꯀꯥꯏꯗ ꯂꯥꯛꯆꯔꯤꯀꯣ, ꯁꯤꯡꯖꯃꯩ ꯃꯊꯛ ꯊꯣꯛꯆꯣꯝ ꯂꯩꯀꯥꯏꯗ ꯂꯥꯛꯆꯔꯤ꯫ ꯑꯗꯣ ꯃꯌꯥꯝ, ꯉꯁꯤꯁꯦ ꯌꯥꯝ ꯅꯨꯡꯉꯥꯏꯕ ꯅꯨꯃꯤꯠ ꯍꯥꯏꯒꯗ꯭ꯔꯥ, ꯉꯁꯤꯁꯦ ꯅꯤꯉꯣꯜ ꯄꯥꯜꯂꯤꯅꯤꯀꯣ ꯃꯌꯥꯝ, ꯀꯥꯡ ꯂꯣꯏꯕꯒꯤ ꯅꯨꯃꯤꯠ ꯅꯤꯅꯤ ꯍꯨꯝꯅꯤ ꯂꯩꯔꯒ ꯄꯥꯡꯊꯣꯛꯅꯕ ꯑꯩꯈꯣꯏꯒꯤ ꯅꯤꯉꯣꯜ ꯄꯥꯜꯂꯤ ꯅꯨꯃꯤꯠꯇꯣ ꯉꯁꯤꯁꯤꯅꯤꯀꯣ꯫ ꯌꯥꯝ ꯅꯨꯡꯉꯥꯏꯔꯕ ꯅꯨꯃꯤꯠ ꯑꯃ ꯉꯁꯤ ꯑꯣꯏꯒꯗꯣꯏꯅꯤ꯫ ꯑꯗꯣ ꯃꯌꯥꯝ, ꯑꯩꯈꯣꯏꯒꯤ ꯅꯤꯉꯣꯜ ꯄꯥꯜꯂꯤꯒ ꯃꯔꯤ ꯂꯩꯅꯅ ꯑꯩꯈꯣꯏꯒꯤ ꯁꯤꯡꯖꯃꯩ ꯊꯣꯛꯆꯣꯝ ꯂꯩꯀꯥꯏꯗ ꯂꯩꯕ ꯑꯩꯈꯣꯏꯒꯤ ꯏꯃꯣꯏꯅꯨ ꯆꯥꯛꯈꯨꯝ ꯁꯤꯡꯖꯃꯩꯒꯤ ꯈꯦꯆꯤꯁꯦ ꯃꯌꯥꯝꯅ ꯃꯍꯥꯎ ꯀꯃꯥꯏꯅ ꯇꯧꯒꯦ, ꯍꯥꯏꯗꯤ ꯃꯣꯏꯅ ꯄꯤꯔꯤꯕ ꯈꯦꯆꯤꯒꯤ ꯃꯍꯥꯎꯁꯤꯡꯁꯦ ꯀꯃꯥꯏ ꯀꯃꯥꯏꯅ ꯇꯧꯒꯦ ꯍꯥꯏꯕꯗꯣ ꯃꯌꯥꯝꯗ ꯎꯠꯆꯒꯦꯅ ꯊꯥꯖꯔꯛꯄꯅꯦ꯫ ꯑꯗꯣ ꯃꯌꯥꯝ, ꯑꯩꯈꯣꯏꯒꯤ ꯍꯧꯖꯤꯛꯁꯦ ꯃꯌꯥꯝ ꯁꯤꯡꯖꯃꯩꯗ ꯍꯥꯏꯇꯥꯔꯦꯀꯣ, ꯑꯦꯅꯤ ꯃꯐꯝ, ꯃꯅꯤꯄꯨꯔꯒꯤ ꯃꯐꯝ ꯃꯌꯥꯝ ꯑꯃꯗ ꯍꯧꯖꯤꯛꯁꯦ ꯇ꯭ꯔꯦꯟ ꯑꯃ ꯍꯥꯏꯇꯥꯔꯦꯀꯣ, ꯁꯨꯃꯥꯏꯅ ꯁ꯭ꯇ꯭ꯔꯤꯠ ꯐꯨꯗ ꯐꯝꯕꯒꯤ ꯇ꯭ꯔꯦꯟ ꯑꯃ ꯍꯧꯖꯤꯛ ꯌꯥꯝ ꯀꯟꯅ ꯆꯠꯅꯔꯛꯂꯤꯀꯣ ꯃꯌꯥꯝ꯫ ꯑꯗꯣ ꯁꯤꯡꯖꯃꯩꯗꯁꯨ ꯃꯌꯥꯝ ꯁꯨꯃꯥꯏꯅ ꯁ꯭ꯇ꯭ꯔꯤꯠ ꯐꯨꯗ ꯐꯝꯕꯒꯤ ꯁ꯭ꯇꯣꯜꯁꯦ, ꯁꯣꯔꯤ, ꯑꯍꯨꯝ ꯃꯔꯤ ꯂꯩꯀꯣ ꯃꯌꯥꯝ꯫ ꯑꯗꯣ ꯑꯩꯈꯣꯏꯒꯤ ꯏꯃꯣꯏꯅꯨ ꯆꯥꯛꯈꯨꯝ, ꯏꯃꯣꯏꯅꯨ ꯆꯥꯛꯈꯨꯝꯁꯦ ꯃꯌꯥꯝ ꯀꯗꯥꯏꯗ ꯂꯩꯒꯦ ꯍꯥꯏꯕꯗꯣ ꯃꯌꯥꯝ ꯍꯥꯟꯅ ꯈꯪꯕꯤꯔꯝꯕ ꯌꯥꯔꯦ꯫ ꯑꯗꯣ ꯈꯪꯗꯕ ꯏꯆꯤꯜ ꯏꯅꯥꯎꯁꯤꯡꯒꯤꯁꯨ ꯇꯥꯛꯆꯔꯛꯀꯦ ꯃꯌꯥꯝ꯫ ꯏꯃꯣꯏꯅꯨ ꯆꯥꯛꯈꯨꯝꯁꯦ ꯃꯌꯥꯝ ꯋꯥꯍꯦꯡ ꯂꯩꯀꯥꯏꯒꯤ ꯑꯩꯈꯣꯏꯒꯤ ꯄꯥꯔꯀꯤꯡ ꯂꯩꯕꯗꯣ, ꯑꯗꯨꯋꯥꯏꯗ ꯑꯩꯈꯣꯏꯒꯤ ꯏꯃꯣꯏꯅꯨ ꯆꯥꯛꯈꯨꯝ ꯆꯥꯎꯅ ꯂꯩꯕꯅꯤꯀꯣ ꯃꯌꯥꯝ, ꯃꯣꯏꯒꯤ ꯔꯦꯁꯇꯨꯔꯦꯟ ꯆꯥꯎꯅ ꯂꯩꯕꯅꯤ꯫ ꯑꯗꯣ ꯏꯃꯣꯏꯅꯨ ꯆꯥꯛꯈꯨꯝꯒꯤ ꯃꯥꯒꯤ, ꯍꯥꯏꯗꯤ ꯏꯃꯣꯏꯅꯨ ꯆꯥꯛꯈꯨꯝꯅ ꯀꯩꯅꯣ ꯇꯧꯔꯒ ꯍꯥꯏꯇꯥꯔꯦ, ꯁꯦꯝ ꯁꯥꯕ ꯇꯧꯔꯒ ꯑꯩꯈꯣꯏꯒꯤ ꯁꯤꯒꯤ ꯁꯤꯡꯖꯃꯩ ꯊꯣꯛꯆꯣꯝ ꯂꯩꯀꯥꯏ ꯏꯃꯣ ꯐꯤꯜꯗꯤꯡ ꯍꯦꯛ ꯅꯥꯀꯟꯗꯀꯣ, ꯁꯨꯃꯥꯏꯅ ꯑꯩꯈꯣꯏꯒꯤ ꯈꯦꯆꯤ ꯌꯣꯟꯕ ꯁ꯭ꯇꯣꯜ ꯑꯃ ꯃꯌꯥꯝꯗ ꯉꯁꯤ ꯏꯟꯇ꯭ꯔꯣꯗ꯭ꯌꯨꯁ ꯇꯧꯖꯒꯦꯅ ꯊꯥꯖꯔꯛꯄꯅꯦ꯫ ꯑꯗꯣ ꯑꯩꯈꯣꯏꯒꯤ ꯇꯥꯃꯣꯁꯨ ꯂꯩꯔꯦ, ꯇꯥꯃꯣꯁꯤ ꯑꯝꯇꯪ ꯀꯩꯅꯣ ꯇꯧꯒꯦ꯫ ꯇꯥꯃꯣ ꯃꯥꯏꯛ ꯁꯨꯝ ꯆꯞꯁꯤꯟꯖꯒꯦ꯫ ꯑꯣ, ꯌꯥꯏ꯫ ꯇꯥꯃꯣ, ꯑꯍꯥꯟꯕꯗ ꯁꯤꯡꯖꯃꯩ 60ꯒꯤ ꯃꯥꯏꯀꯩꯗꯒꯤ ꯇꯔꯥꯝꯅ ꯑꯣꯛꯆꯔꯤ ꯇꯥꯃꯣ꯫ ꯑꯗꯣ, Thank you. ꯇꯥꯃꯣ, ꯏꯃꯣꯏꯅꯨ ꯆꯥꯛꯈꯨꯝ ꯍꯥꯏꯁꯦ, ꯏꯃꯣꯏꯅꯨ ꯆꯥꯛꯈꯨꯝ ꯍꯥꯏꯁꯦ ꯑꯩ ꯀꯩꯅꯣꯗ ꯋꯥꯍꯦꯡ ꯂꯩꯀꯥꯏꯗꯁꯨ ꯂꯩꯌꯦꯅ ꯇꯥꯛꯄꯤꯔꯤꯕꯀꯣ꯫ ꯏꯃꯣꯏꯅꯨ ꯆꯥꯛꯈꯨꯝ ꯍꯥꯏꯁꯦ ꯋꯥꯍꯦꯡ ꯂꯩꯀꯥꯏ ꯂꯥꯏꯔꯦꯝꯕꯤ ꯅꯥꯀꯟꯗ ꯂꯩꯕ꯫ ꯏꯃꯣꯏꯅꯨ ꯆꯥꯛꯈꯨꯝꯁꯦ ꯑꯩꯈꯣꯏ ꯅꯨꯄꯤ ꯉꯥꯛꯇꯅ ꯆꯂꯥꯏꯕꯅꯦ꯫ ꯍꯣꯏ, ꯍꯣꯏ꯫ ꯑꯩꯈꯣꯏ ꯏꯃꯥ ꯍꯧꯖꯤꯛ ꯆꯥꯛ ꯊꯣꯡꯉꯛꯏꯁꯦ ꯆꯍꯤ 75 ꯌꯔꯁꯃꯨꯛ ꯁꯨꯔꯦ꯫ ꯑꯣꯀꯦ꯫ ꯅꯨꯄꯤ ꯊꯕꯛ ꯐꯪꯗꯕ ꯃꯌꯥꯝꯅ ꯄꯨꯟꯁꯤꯜꯂꯒ ꯆꯂꯥꯏꯕ ꯍꯣꯇꯦꯜꯅꯦ ꯍꯥꯏꯇꯥꯔꯦ꯫ ꯊꯕꯛ ꯐꯪꯗꯕ ꯃꯌꯥꯝꯅ ꯆꯂꯥꯏꯕꯅꯦꯕꯀꯣ꯫ ꯑꯣꯀꯦ, ꯑꯗꯣ ꯇꯥꯃꯣ, ꯍꯥꯏꯗꯤ ꯑꯩꯈꯣꯏ ꯁꯤ ꯊꯣꯡꯕꯤꯔꯤꯕ, ꯊꯣꯡ ꯊꯥꯛꯄꯤꯔꯤꯕ ꯏꯆꯤꯜ ꯏꯅꯥꯎꯁꯦ, ꯍꯥꯏꯗꯤ ꯏꯃꯥꯁꯤꯡꯗꯣ, ꯀꯩꯕ, ꯕꯥꯃꯣꯟ ꯑꯣꯏꯒꯗꯣꯏꯔꯥ, ꯀꯩ ꯑꯣꯏꯒꯗꯣꯏꯅꯣ? ꯃꯩꯇꯩ, ꯑꯩꯈꯣꯏꯗꯤ ꯃꯩꯇꯩꯅꯦ꯫ ꯃꯩꯇꯩ ꯉꯥꯛꯇ ꯑꯣꯏꯒꯗꯣꯏꯅꯦꯕꯀꯣ꯫ ꯑꯣꯀꯦ꯫ ꯑꯗꯣ ꯃꯌꯥꯝ ꯁꯤꯗ ꯑꯩꯈꯣꯏꯒꯤ ꯏꯃꯣꯏꯅꯨ ꯆꯥꯛꯈꯨꯝꯁꯤꯗꯗꯤ ꯃꯌꯥꯝ, ꯁꯤꯗ ꯍꯥꯏꯗꯤ ꯃꯌꯥꯝꯅ ꯌꯣꯟꯅꯔꯤꯕ ꯈꯦꯆꯤ ꯃꯌꯥꯝꯁꯦ ꯑꯌꯥꯝꯕ ꯃꯌꯥꯝ ꯕꯥꯃꯣꯟꯁꯤꯡꯅ ꯇꯧꯕ ꯈꯦꯆꯤ ꯉꯥꯛꯇꯅ ꯑꯌꯥꯝꯕ ꯑꯣꯏꯀꯣ ꯃꯌꯥꯝ꯫ ꯑꯩꯈꯣꯏꯅ ꯁꯨꯝ ꯆꯠꯆꯔꯨꯕ ꯌꯦꯡꯖꯔꯨꯕ ꯃꯐꯝ ꯈꯨꯗꯤꯡꯃꯛꯇꯀꯣ꯫ ꯑꯗꯣ ꯏꯃꯣꯏꯅꯨ ꯆꯥꯛꯈꯨꯝ ꯁꯤꯡꯖꯃꯩꯒꯤ ꯑꯣꯏꯅꯗꯤ ꯃꯌꯥꯝ, ꯁꯤꯗ ꯂꯩꯔꯤꯕ ꯈꯦꯆꯤ, ꯑꯦꯅꯤ ꯈꯦꯆꯤ ꯑꯣꯏꯒꯦꯔꯥ ꯃꯊꯦꯜ, ꯁꯤꯗ ꯃꯊꯦꯜ ꯑꯍꯨꯝ ꯃꯔꯤ ꯂꯩꯀꯣ ꯃꯌꯥꯝ꯫ ꯃꯊꯦꯜ ꯈꯨꯗꯤꯡꯃꯛꯁꯦ ꯑꯩꯈꯣꯏꯒꯤ ꯃꯩꯇꯩꯒꯤ ꯑꯣꯏꯕ ꯏꯃꯥꯁꯤꯡꯅ ꯊꯣꯡꯕꯤꯌꯦꯅ ꯇꯥꯛꯄꯤꯔꯤ꯫ ꯑꯗꯣ ꯑꯗꯣ ꯉꯁꯤꯁꯦ ꯀꯩꯅꯣꯅꯤꯗ, ꯉꯁꯤ ꯅꯤꯉꯣꯜ ꯄꯥꯜꯂꯤꯅꯤ ꯅꯠꯇ꯭ꯔꯥ? ꯃꯥꯅꯦ, ꯃꯥꯅꯦ꯫ ꯑꯗꯣ ꯅꯤꯉꯣꯜ ꯄꯥꯜꯂꯤꯁꯦ, ꯍꯥꯏꯗꯤ ꯁꯨꯃꯥꯏꯅ ꯅꯤꯉꯣꯜꯁꯤꯡꯅ, ꯍꯥꯏꯗꯤ ꯂꯨꯍꯣꯡꯈꯤꯕ ꯅꯤꯉꯣꯜꯁꯤꯡꯅ ꯃꯄꯥꯝꯗ ꯂꯥꯛꯑꯒ ꯍꯥꯏꯇꯥꯔꯦꯀꯣ, ꯃꯄꯥꯝꯗ ꯂꯥꯛꯑꯒ ꯄꯩꯁꯥ ꯈꯥꯏꯅꯔꯒ ꯈꯦꯆꯤ ꯁꯤꯜꯂꯦꯅ ꯍꯥꯏꯕꯤꯔꯦ꯫ ꯆꯨꯝꯕ꯭ꯔꯣ ꯁꯤꯕꯨ, ꯀꯃꯥꯏꯅ ꯇꯧꯒꯦ? ꯆꯨꯝꯃꯦ, ꯆꯨꯝꯃꯦ, ꯆꯨꯝꯃꯦ꯫ ꯆꯨꯝꯃꯦꯕꯀꯣ꯫ ꯑꯗꯣ ꯍꯥꯟꯅꯗꯤ ꯅꯤꯉꯣꯜ ꯄꯥꯜꯂꯤꯁꯦ ꯃꯌꯥꯝ ꯑꯃ ꯍꯥꯏꯇꯥꯔꯦ, ꯃꯈꯜ ꯃꯈꯜꯅꯤ ꯇꯧꯅꯔꯝꯃꯤꯁꯦ, ꯂꯤꯂꯥ ꯇꯧꯕ, ꯏꯁꯩ ꯇꯧꯕꯀꯣ, ꯃꯌꯥꯝ ꯇꯧꯅꯔꯝꯃꯦꯗꯅ꯫ ꯑꯗꯣ ꯍꯧꯖꯤꯛꯇꯤ ꯑꯃꯨꯛ ꯇꯧꯔꯔꯣꯏꯕꯀꯣ꯫ ꯍꯣꯏ꯫ ꯇꯥꯃꯣꯒꯤ ꯋꯥꯈꯜꯗ ꯀꯩ ꯐꯥꯎꯏ, ꯅꯨꯡꯉꯥꯏꯕ꯭ꯔꯥ ꯅꯨꯡꯉꯥꯏꯇꯕ꯭ꯔꯥ? ꯑꯩ ꯀꯩ ꯐꯥꯎꯏ ꯑꯝꯇ ꯊꯝꯕꯤꯌꯨꯅꯦ꯫ ꯍꯣꯏ, ꯅꯍꯥꯟꯋꯥꯏ ꯇꯧꯔꯝꯕ ꯃꯌꯥꯝ ꯑꯃ ꯇꯧꯔꯛꯇꯕꯁꯤꯗꯤ ꯅꯨꯡꯉꯥꯏꯇꯦꯀꯣ꯫ ꯍꯣꯏ꯫ ꯑꯗꯨꯕꯨ ꯂꯥꯟꯒꯤ ꯃꯔꯝꯅ ꯂꯦꯞꯄꯗꯨꯗꯤ, ꯑꯗꯨꯝꯕꯒꯤ ꯂꯦꯞꯄꯒꯤꯗꯤ ꯊꯣꯏꯗꯣꯛꯅ ꯌꯥꯝ ꯀꯟꯅ ꯈꯟꯗꯦ꯫ ꯅꯨꯡꯉꯥꯏꯇꯕ꯫ ꯑꯃꯔꯣꯝꯗꯗꯤ ꯊꯥꯏꯅ ꯇꯧꯔꯝꯕꯗꯣ, ꯍꯣꯏ, ꯀꯨꯝꯍꯩ ꯍꯔꯥꯎ ꯑꯃ ꯂꯩꯇꯕꯗꯤ ꯅꯨꯡꯉꯥꯏꯇꯦ꯫ ꯍꯣꯏ꯫ ꯑꯉꯥꯡ ꯑꯣꯏꯔꯤꯉꯩ ꯃꯥꯡꯊꯔꯛꯄꯗꯣ꯫ ꯃꯥꯅꯦ, ꯃꯥꯅꯦ꯫ ꯍꯥꯏꯗꯤ ꯊꯥꯏꯅꯗꯒꯤ ꯆꯠꯅꯔ ꯂꯥꯛꯑꯕꯅꯤ ꯅꯠꯇ꯭ꯔꯥ? ꯀꯥꯡ ꯂꯣꯏꯔꯒꯗꯤ ꯁꯨꯃꯥꯏꯅ ꯅꯤꯉꯣꯜ ꯄꯥꯜꯂꯤ ꯑꯃꯗꯤ ꯁꯣꯏꯗꯅ ꯇꯧꯒꯗꯣꯏꯅꯦꯕꯀꯣ꯫ ꯃꯥꯅꯦ꯫ ꯅꯤꯉꯣꯜ ꯃꯌꯥꯝꯅ ꯃꯄꯥꯝꯗ ꯂꯥꯛꯑꯒ ꯁꯨꯃꯥꯏꯅ ꯈꯦꯆꯤ ꯁꯤꯟꯕꯁꯦ ꯑꯌꯨꯛꯇꯅ ꯆꯥꯛ ꯆꯥꯅꯒꯗꯣꯏꯅꯦ, ꯑꯗꯨꯒ ꯅꯨꯡꯗꯥꯡꯗꯅ ꯈꯦꯆꯤ ꯇꯧꯒꯗꯣꯏꯅꯦꯕꯀꯣ꯫ ꯑꯌꯨꯛꯇꯅ ꯁꯨꯝ ꯇꯧꯔꯒ꯫ ꯑꯣꯀꯦ꯫ ꯑꯗꯣ ꯇꯥꯃꯣ, ꯀꯩꯅꯣ ꯇꯧꯁꯦ, ꯃꯊꯦꯜ ꯃꯌꯥꯝꯁꯦ ꯀꯩ ꯀꯩ ꯌꯦꯡꯉꯁꯦ, ꯈꯦꯆꯤꯁꯦ꯫ ꯑꯩꯈꯣꯏꯁꯦ ꯈꯦꯆꯤꯁꯤ ꯂꯩꯖꯔꯦꯀꯣ꯫ ꯈꯦꯆꯤꯁꯤ ꯂꯩꯖꯔꯦ꯫ ꯈꯦꯆꯤꯁꯦ ꯁꯤ ꯂꯩꯔꯦ꯫ ꯈꯦꯆꯤꯁꯦ ꯃꯌꯥꯝ, ꯍꯥꯏꯗꯤ ꯄ꯭ꯂꯦꯠꯅꯒ ꯀꯨꯞꯄ ꯈꯣꯠꯄ ꯇꯧꯗꯦꯀꯣ ꯃꯌꯥꯝ꯫ ꯀꯩꯅꯣꯅꯦ ꯀꯨꯞꯄꯤꯁꯦ꯫ ꯂꯥꯅ ꯀꯨꯞꯄꯒ ꯌꯥꯝ ꯊꯤꯅ ꯐ꯭ꯔꯦꯁ ꯑꯣꯏꯅ ꯍꯥꯏꯇꯥꯔꯦ꯫ ꯊꯝꯅꯥꯁꯨ ꯌꯥꯎꯏꯀꯣ ꯀꯨꯞꯄꯗ꯫ ꯑꯗꯣ ꯑꯗꯒꯤ ꯔꯥꯏ ꯑꯆꯥꯔ ꯑꯃ ꯂꯩꯔꯦ꯫ ꯑꯆꯥꯔ ꯑꯃ ꯂꯩꯔꯦ꯫ ꯑꯆꯥꯔ ꯃꯤꯠ ꯀꯥꯕꯤꯗꯣ꯫ ꯃꯤꯠ ꯀꯥꯕꯤ꯫ ꯑꯗꯒꯤ ꯑꯩꯈꯣꯏ ꯂꯐꯨ ꯏꯔꯣꯝꯕ ꯑꯃ꯫ ꯂꯐꯨ ꯏꯔꯣꯝꯕ ꯂꯩꯔꯦ꯫ ꯂꯐꯨ ꯏꯔꯣꯝꯕꯁꯦ ꯃꯌꯥꯝ ꯁꯤꯗ ꯈꯤꯇꯪ ꯌꯥꯎꯗ꯭ꯔꯦ꯫ ꯑꯗꯣ ꯃꯅꯨꯡꯗ ꯃꯌꯥꯝ ꯂꯩꯔꯤꯀꯣ ꯃꯌꯥꯝ, ꯂꯐꯨ ꯏꯔꯣꯝꯕꯁꯦ꯫ ꯂꯩꯔꯤ꯫ ꯑꯗꯒꯤ ꯁꯒꯣꯜꯍꯋꯥꯏ ꯑꯉꯧꯕ꯫ ꯁꯤ ꯁꯒꯣꯜꯍꯋꯥꯏ ꯑꯉꯧꯕ꯫ ꯑꯩꯁ, ꯑꯗꯣ ꯑꯩ ꯀꯩꯝꯇ ꯍꯥꯏꯖꯒꯦ, ꯃꯊꯦꯜꯁꯦ ꯍꯥꯏꯗꯤ ꯃꯌꯥꯝꯅ ꯌꯣꯟꯅꯕꯗ ꯎꯇꯤ ꯑꯃ ꯂꯩꯔꯦ, ꯏꯔꯣꯝꯕ ꯑꯃ ꯂꯩꯔꯦꯀꯣ, ꯑꯆꯥꯔ ꯑꯃ ꯌꯥꯎꯔꯦ, ꯑꯗꯨꯒ ꯁꯒꯣꯜꯍꯋꯥꯏ ꯑꯉꯧꯕꯗꯤ ꯌꯥꯎꯅꯗꯦꯕꯀꯣ꯫ ꯁꯒꯣꯜꯍꯋꯥꯏ ꯑꯉꯧꯕꯁꯦ꯫ ꯁꯒꯣꯜꯍꯋꯥꯏ ꯑꯉꯧꯕꯁꯦ ꯍꯥꯏꯗꯤ ꯀꯃꯥꯏꯅ ꯍꯥꯞꯄꯤꯔꯤꯅꯣ ꯁꯤꯕꯣ? ꯁꯒꯣꯜꯍꯋꯥꯏ ꯑꯉꯧꯕꯁꯦ, ꯁꯒꯣꯜꯍꯋꯥꯏ ꯑꯉꯧꯕꯁꯦ ꯆꯥꯕꯗ ꯌꯥꯝ ꯆꯥꯟꯅꯕ꯭ꯔꯥ, ꯀꯃꯥꯏꯅ ꯇꯧꯒꯦ? ꯁꯨꯃꯥꯏꯅ ꯇꯧꯕ, ꯈꯦꯆꯤꯒ ꯌꯥꯝ ꯆꯥꯟꯅꯕ ꯑꯥꯏꯇꯦꯝꯁꯨ ꯑꯣꯏꯕ꯫ ꯑꯗꯨꯒ ꯑꯩꯈꯣꯏꯅ ꯊꯥꯏꯅꯗꯒꯤ ꯑꯩꯈꯣꯏꯒꯤ ꯍꯧꯖꯤꯛꯀꯤ ꯅꯤꯉꯣꯜ ꯃꯌꯥꯝꯁꯦ, ꯁꯤ ꯇꯧꯔꯤꯕ ꯀꯥꯡꯕꯨꯁꯦ, ꯍꯣꯏ, ꯍꯣꯏ꯫ ꯃꯣꯏꯒꯤ ꯀꯣꯛꯇ ꯀꯩꯅꯣꯝꯃ ꯆꯨꯔꯦ, ꯈꯦꯆꯤ ꯇꯧꯔꯒꯗꯤ ꯁꯒꯣꯜꯍꯋꯥꯏ ꯑꯉꯧꯕ ꯆꯥꯔꯒꯅ ꯍꯦꯟꯅ ꯍꯥꯎꯋꯦꯅꯀꯣ꯫ ꯍꯣꯏ꯫ ꯑꯗꯨꯒꯤ ꯊꯤꯝꯗ ꯇꯧꯖꯕꯅꯤ꯫ ꯑꯣꯀꯦ꯫ ꯑꯗꯣ ꯍꯥꯏ ꯁꯒꯣꯜꯍꯋꯥꯏ ꯑꯉꯧꯕꯁꯦ ꯉꯁꯤꯅ ꯑꯍꯥꯟꯕꯅꯤ ꯑꯩꯈꯣꯏꯅ ꯎꯖꯩꯁꯦ꯫ ꯑꯗꯣ ꯌꯥꯝ ꯍꯥꯎꯗꯧꯁꯨ ꯃꯥꯜꯂꯦ ꯃꯍꯥꯎꯁꯦ꯫ ꯑꯗꯣ ꯁꯒꯣꯜꯍꯋꯥꯏ ꯑꯉꯧꯕ ꯑꯃ ꯂꯩꯔꯦ꯫ ꯑꯗꯨꯒ ꯃꯇꯨꯡꯗ, ꯃꯊꯪꯁꯤꯅ ꯀꯩ ꯑꯣꯏꯗꯣꯏꯅꯣ ꯂꯩꯔꯤꯁꯦ? ꯁꯤꯅ ꯑꯩꯈꯣꯏ ꯎꯁꯣꯏ ꯎꯇꯤ ꯃꯪꯒꯟꯒ꯫ ꯎꯁꯣꯏ ꯎꯇꯤ ꯑꯝꯇ ꯀꯣꯠꯄꯤꯌꯨꯅꯦ꯫ ꯎꯁꯣꯏꯗꯣ ꯀꯌꯥꯝ ꯌꯥꯎꯒꯦ ꯑꯝꯇ ꯌꯦꯡꯉꯁꯦ ꯃꯌꯥꯝ꯫ ꯑꯁ, ꯎꯁꯣꯏꯗꯤ ꯌꯥꯝ ꯌꯥꯎꯋꯦꯀꯣ꯫ ꯑꯣꯀꯦ꯫ ꯌꯥꯏꯌꯦ꯫ ꯑꯣꯀꯦ꯫ ꯌꯥꯝ ꯎꯁꯣꯏ ꯌꯥꯝ ꯌꯥꯝꯃꯦ꯫ ꯑꯗꯣ ꯑꯝꯇꯪ ꯀꯩꯅꯣ ꯇꯧꯁꯦ, ꯍꯥꯏꯗꯤ ꯃꯥꯒꯤ ꯄ꯭ꯂꯦꯠꯁꯦ ꯂꯨꯄꯥ ꯀꯌꯥꯗꯒꯤ ꯍꯧꯒꯦ, ꯑꯗꯨꯒ ꯀꯌꯥꯐꯧ ꯇꯝꯒꯦ ꯑꯝꯇꯪ ꯊꯝꯕꯤꯌꯨꯅꯦ꯫ ꯑꯩꯈꯣꯏꯁꯦ ꯂꯨꯄꯥ ꯂꯨꯄꯥ 50ꯗꯒꯤ ꯍꯧꯋꯦ꯫ ꯂꯨꯄꯥ 50ꯗꯒꯤ ꯍꯧꯋꯦꯕ? ꯂꯨꯄꯥ 50ꯁꯦ ꯑꯗꯨꯝ ꯀ꯭ꯋꯥꯟꯇꯤꯇꯤ ꯃꯤ ꯑꯃ ꯑꯗꯨꯝ ꯀꯕꯛ ꯀꯕꯛ ꯂꯦꯟꯕ ꯌꯥꯕꯒꯤ ꯆꯥꯡꯗ ꯍꯥꯞꯄ ꯍꯥꯏꯇꯥꯔꯦ꯫ ꯑꯝꯇꯪ ꯍꯥꯞꯆꯔꯛꯀꯦꯀꯣ꯫ ꯑꯝꯇꯪ ꯍꯥꯞꯄꯤꯌꯨꯅꯦ, ꯌꯦꯡꯉꯁꯦ ꯃꯌꯥꯝꯗ꯫ ꯊꯝꯅꯥꯁꯤꯁꯨ ꯌꯥꯝ ꯊꯤ ꯐ꯭ꯔꯦꯁ ꯑꯣꯏꯔꯅꯤꯀꯣ꯫ ꯑꯗꯣ ꯃꯌꯥꯝꯅ ꯊꯝꯅꯥꯁꯦ ꯑꯩꯈꯣꯏꯅ ꯌꯦꯡꯕ ꯃꯇꯝꯗ ꯊꯝꯅꯥꯁꯦ ꯈꯤꯇꯪ ꯑꯄꯠꯄ ꯌꯥꯎꯋꯦꯕꯀꯣ꯫ ꯑꯗꯣ ꯁꯤꯒꯤ ꯑꯩꯈꯣꯏꯒꯤ ꯏꯃꯣꯏꯅꯨ ꯆꯥꯛꯈꯨꯝꯒꯤ ꯑꯣꯏꯅꯗꯤ ꯃꯌꯥꯝ ꯊꯝꯅꯥꯁꯤꯗꯤ ꯄꯨꯔꯥ ꯐ꯭ꯔꯦꯁꯅꯦ꯫ ꯀꯥꯏꯗꯅꯣ ꯍꯥꯏꯌꯦ ꯃꯌꯥꯝ? ꯃꯌꯥꯝ ꯑꯩꯈꯣꯏ ꯂꯩꯖꯔꯤꯁꯦ ꯁꯤꯡꯖꯃꯩ ꯊꯣꯛꯆꯣꯝ ꯂꯩꯀꯥꯏ, ꯑꯩꯈꯣꯏ ꯊꯥꯏꯅ ꯕꯣꯕꯤ ꯕꯦꯀꯔꯤꯒ ꯂꯩꯔꯝꯕꯗꯣ ꯍꯥꯏꯅ꯫ ꯉꯥꯀꯥꯕꯝ ꯂꯩꯔꯛ ꯑꯣꯄꯣꯖꯤꯠ꯫ ꯑꯗꯨꯒ ꯉꯥꯀꯥꯕꯝ ꯂꯩꯔꯛꯁꯤ ꯂꯩꯔꯦꯀꯣ꯫ ꯉꯥꯀꯥꯕꯝ ꯂꯩꯔꯛꯀꯤ ꯁꯤꯒꯤ ꯃꯌꯥꯝꯅ ꯀꯥꯟꯇ ꯗꯨꯀꯥꯟ, ꯀꯥꯟꯇ ꯗꯨꯀꯥꯟ ꯍꯥꯏꯅ ꯈꯪꯅꯕꯗꯣ, ꯑꯗꯨꯒꯤ ꯍꯦꯛ ꯑꯣꯄꯣꯖꯤꯠ꯫ ꯏꯃꯣ ꯐꯤꯂꯝ ꯑꯣꯏꯜ ꯄꯝꯒꯤꯅ ꯑꯋꯥꯡ꯫ ꯏꯃꯣꯏꯅꯨ ꯆꯥꯛꯈꯨꯝꯅ ꯑꯩꯈꯣꯏꯒꯤ ꯈꯦꯆꯤꯒꯤ ꯃꯌꯥꯝꯗ ꯈꯦꯆꯤ ꯌꯣꯜꯂꯒ ꯃꯌꯥꯝꯗ ꯁꯔꯚꯤꯁ ꯄꯤꯔꯤꯁꯦ꯫ ꯑꯗꯣ ꯁꯤ ꯂꯩꯔꯦ꯫ ꯍꯧꯖꯤꯛꯀꯤ ꯂꯨꯄꯥ 50 ꯄꯤꯕ ꯀꯩꯅꯣꯗꯣ ꯑꯣꯏꯗꯣꯏꯅꯤꯀꯣ ꯁꯤꯒꯤꯁꯦ? ꯃꯥꯅꯦ, ꯃꯥꯅꯦ꯫ ꯑꯩꯁ, ꯁꯤꯃ ꯆꯥꯔꯗꯤ ꯑꯗꯨꯝ ꯁꯤꯃ ꯆꯥꯔꯗꯤ ꯊꯜꯂꯅꯤꯀꯣ? ꯁꯤ ꯃꯌꯥꯝ, ꯁꯤꯃ ꯆꯥꯔꯗꯤ ꯄꯨꯛ ꯑꯗꯨꯝ ꯐꯖꯅ ꯊꯜꯂꯅꯤ꯫ ꯃꯌꯥꯝ, ꯁꯤ ꯂꯨꯄꯥ 50ꯒꯤ ꯄꯦꯛ ꯑꯣꯏꯗꯣꯏꯅꯦ ꯃꯌꯥꯝ ꯁꯤꯁꯦ꯫ ꯁꯤꯗ ꯌꯥꯎꯔꯤꯁꯦ ꯃꯌꯥꯝ, ꯏꯔꯣꯝꯕ ꯑꯃ ꯌꯥꯎꯔꯦꯀꯣ ꯁꯤꯗ꯫ ꯏꯔꯣꯝꯕ ꯑꯃ ꯌꯥꯎꯔꯦ, ꯑꯗꯨꯒ ꯁꯤꯗ ꯉꯁꯥꯏꯒꯤ ꯑꯩꯈꯣꯏꯒꯤ ꯁꯒꯣꯜꯍꯋꯥꯏ ꯑꯉꯧꯕꯗꯣ꯫ ꯁꯒꯣꯜꯍꯋꯥꯏ ꯑꯉꯧꯕ ꯂꯩꯔꯦ꯫ ꯑꯗꯨꯒ ꯑꯆꯥꯔ ꯑꯃ ꯂꯩꯔꯦ, ꯑꯆꯥꯔ ꯂꯩꯔꯦ, ꯑꯗꯨꯒ ꯎꯇꯤ, ꯎꯇꯤ꯫ ꯎꯁꯣꯏ ꯎꯇꯤ꯫ ꯎꯁꯣꯏꯅ ꯄꯤꯛ ꯊꯟꯅ ꯌꯥꯎꯕ ꯎꯇꯤ ꯂꯩꯔꯦ ꯁꯤꯗ꯫ ꯑꯁꯤ ꯂꯨꯄꯥ 50 ꯈꯛ ꯑꯣꯏꯗꯣꯏꯅꯤꯀꯣ? ꯍꯣꯏ, ꯍꯣꯏ꯫ ꯑꯣꯀꯦ, ꯑꯗꯨꯒ ꯃꯌꯥꯝꯅ ꯍꯪꯕꯤꯔꯛꯄ ꯀꯣꯏꯁꯟ ꯑꯃꯅ ꯍꯣꯝ ꯗꯦꯂꯤꯚꯔꯤꯒꯤ ꯐꯦꯁꯤꯂꯤꯇꯤꯁ ꯂꯩꯕ꯭ꯔꯥ ꯍꯥꯏꯅ ꯍꯪꯕꯤꯔꯛꯑꯦ꯫ ꯑꯗꯨꯝ ꯅꯪ ꯈꯨꯝꯕꯤꯌꯨꯅꯦ, ꯂꯩꯕ꯭ꯔꯥ ꯂꯩꯇꯕ꯭ꯔꯥ, ꯀꯃꯥꯏ ꯀꯃꯥꯏ ꯇꯧꯋꯦ? ꯍꯣꯝ ꯗꯦꯂꯤꯚꯔꯤꯁꯦ ꯑꯥꯐꯇꯔ 2 ꯗꯦꯖ ꯇꯦꯁ ꯑꯣꯐ ꯏꯝꯐꯥꯜꯗ ꯐꯪꯒꯅꯤ꯫ ꯑꯣꯀꯦ, ꯇꯦꯁ ꯑꯣꯐ ꯏꯝꯐꯥꯜꯗ? ꯑꯣꯀꯦ, ꯑꯗꯨꯗꯤ ꯃꯌꯥꯝ, ꯑꯩꯈꯣꯏꯒꯤ ꯏꯃꯣꯏꯅꯨ ꯆꯥꯛꯈꯨꯝꯒꯤ ꯈꯦꯆꯤ ꯆꯥꯕꯤꯅꯤꯡꯕ ꯏꯆꯤꯟ ꯏꯅꯥꯎꯁꯤꯡ ꯂꯩꯔꯒꯗꯤ ꯑꯩꯈꯣꯏꯒꯤ ꯇꯦꯁ ꯑꯣꯐ ꯏꯝꯐꯥꯜ ꯃꯅꯤꯄꯨꯔ, ꯃꯣꯏꯒꯤ ꯋꯦꯕꯁꯥꯏꯠ ꯂꯩꯕꯅꯤꯀꯣ, ꯋꯦꯕꯁꯥꯏꯠ ꯂꯩꯕꯅꯤ, ꯑꯦꯞ ꯂꯩꯕꯅꯤꯀꯣ, ꯑꯦꯞꯇꯨꯗ ꯑꯩꯈꯣꯏꯒꯤ ꯏꯃꯣꯏꯅꯨ ꯆꯥꯛꯈꯨꯝꯒꯤ ꯈꯦꯆꯤꯁꯦ ꯍꯌꯦꯡ ꯍꯪꯆꯤꯠꯇꯒꯤ ꯃꯅꯤꯄꯨꯔ ꯃꯤꯌꯥꯝꯗ ꯐꯪꯍꯜꯂꯅꯤ ꯍꯥꯏꯅ ꯇꯥꯛꯄꯤꯔꯛꯑꯦ꯫ ꯌꯥꯝ ꯅꯨꯡꯉꯥꯏꯖꯩ꯫ ꯑꯗꯣ ꯇꯥꯃꯣ, ꯂꯣꯏꯁꯤꯜꯂꯛꯄꯗꯅꯦ, ꯍꯥꯏꯗꯤ ꯑꯩꯈꯣꯏꯒꯤ ꯁꯤꯡꯖꯃꯩ 60ꯒꯤ ꯏꯆꯤꯟ ꯏꯅꯥꯎꯁꯤꯡꯅ ꯂꯩꯕ ꯂꯥꯛꯄ ꯃꯇꯝꯗꯅꯦ, ꯈꯦꯆꯤꯁꯦ ꯑꯃꯇꯪ ꯂꯩꯔꯒꯗꯤ ꯑꯣꯐꯔ ꯅꯠꯇꯕꯀꯣ, ꯍꯥꯏꯗꯤ ꯈꯦꯆꯤ ꯑꯃꯇꯪ ꯁꯤꯡꯖꯃꯩ 60ꯒꯤ ꯃꯤꯡ ꯄꯟ ꯇꯥꯔꯒꯗꯤ ꯈꯤꯇꯪ ꯌꯥꯝꯅ ꯍꯥꯞꯄꯤꯕꯁꯤꯅ ꯌꯥꯏ, ꯌꯥꯏ, ꯍꯥꯞꯀꯅꯤ, ꯍꯥꯞꯀꯅꯤ꯫ ꯑꯗꯨꯒ ꯃꯥꯒꯤꯗꯣ, ꯃꯥꯅ ꯈꯤꯇꯪ ꯌꯥꯝꯅ ꯄꯤꯁ 10ꯃꯨꯛꯀ ꯂꯩ ꯇꯥꯔꯗꯤꯀꯣ, ꯂꯨꯄꯥ ꯈꯔ, ꯄꯩꯁꯥ ꯈꯔ ꯈꯤꯇꯪ ꯇꯥꯕꯤꯕꯀꯣ, ꯌꯥꯏ, ꯌꯥꯏꯗꯅꯀꯣ? ꯇꯥꯅꯤ꯫ ꯁꯤꯡꯖꯃꯩ 360ꯒꯤ ꯃꯃꯤꯡ ꯄꯟꯕꯤꯔꯣ꯫ ꯃꯃꯜ ꯑꯗꯨꯝ ꯈꯔ ꯌꯦꯡꯖꯒꯦ꯫ ꯍꯣꯏ꯫ ꯁꯤꯡꯖꯃꯩ 360ꯒꯤ ꯃꯤꯡ ꯄꯟꯕ ꯇꯥꯔꯒꯗꯤ ꯃꯌꯥꯝ ꯑꯣꯐꯔ ꯍꯦꯟꯅ ꯍꯥꯞꯄꯛꯄ ꯅꯠꯇ꯭ꯔꯒꯅ ꯄꯩꯁꯥ ꯌꯥꯝꯅ ꯂꯧꯔꯒꯗꯤ ꯈꯔ, ꯄꯩꯁꯥ ꯈꯔ ꯇꯥꯔꯛꯄ, ꯁꯤꯃꯗꯤ ꯁꯣꯏꯗꯅ ꯊꯝꯖꯔꯒꯦ꯫ ꯑꯗꯣ ꯌꯥꯝ ꯅꯨꯡꯉꯥꯏꯖꯔꯦ ꯃꯌꯥꯝ꯫ ꯑꯗꯣ ꯈꯦꯆꯤ ꯂꯩꯕ ꯂꯥꯛꯄꯤꯔꯣ꯫ ꯁꯤꯡꯖꯃꯩ ꯊꯣꯛꯆꯣꯝ ꯂꯩꯀꯥꯏꯒꯤ ꯑꯩꯈꯣꯏꯒꯤ ꯁꯤ ꯃꯆꯨ ꯇꯔꯦꯠꯀ ꯂꯩꯕꯗꯣ ꯃꯌꯥꯝ, ꯃꯆꯨ ꯇꯔꯦꯠ ꯑꯥꯗ ꯂꯩꯔꯦꯀꯣ꯫ ꯃꯆꯨ ꯇꯔꯦꯠꯀꯤ ꯈꯤꯇꯪ ꯍꯦꯛ ꯂꯥꯛꯄꯒ ꯁꯨꯃꯥꯏꯅ ꯐꯥꯔꯃꯥꯁꯤꯒ ꯂꯩꯕꯅꯤꯀꯣ꯫ ꯊꯥꯏꯅ ꯑꯩꯈꯣꯏꯅ ꯁꯤꯗ ꯀꯩꯅꯣ ꯂꯩꯔꯝꯕꯗꯣ, ꯊꯥꯏꯅ ꯕꯣꯔꯀꯥ ꯀꯦꯐꯦ ꯂꯩꯔꯝꯕꯗꯣ ꯃꯌꯥꯝ ꯈꯪꯕꯤꯔꯝꯅꯤꯗ꯫ ꯕꯣꯔꯀꯥ ꯀꯦꯐꯦ ꯑꯥꯗ ꯂꯩꯔꯝꯕꯅꯤꯀꯣ꯫ ꯍꯦꯛ ꯑꯗꯨꯒꯤ ꯃꯈꯥꯗꯅꯦ ꯑꯩꯈꯣꯏ ꯁꯤꯒꯤ ꯏꯃꯣꯏꯅꯨ ꯆꯥꯛꯈꯨꯝ ꯂꯩꯔꯤꯁꯦ ꯃꯌꯥꯝ꯫ ꯑꯗꯣ ꯃꯌꯥꯝ ꯂꯥꯛꯄꯤꯔꯣ, ꯑꯗꯨꯒ ꯈꯦꯆꯤꯁꯦ ꯌꯥꯝ ꯍꯥꯎꯗꯧ ꯃꯥꯜꯂꯦ ꯃꯍꯥꯎꯁꯦ꯫ ꯑꯗꯣ ꯈꯦꯆꯤ ꯃꯍꯥꯎ ꯇꯪꯒꯗꯣꯏꯅꯦ ꯑꯩꯈꯣꯏꯁꯨ꯫ ꯑꯗꯣ ꯍꯣꯔꯦꯟ ꯇꯪꯉꯒꯦ ꯃꯌꯥꯝ, ꯂꯥꯏꯚꯇꯗꯤ ꯇꯪꯉꯔꯣꯏꯒꯦ꯫ ꯑꯗꯣ ꯍꯣꯔꯦꯟ ꯂꯣꯏꯔꯒ ꯇꯪꯉꯒꯦ꯫ ꯑꯗꯣ ꯌꯥꯝ ꯍꯥꯎꯗꯧꯗꯤ ꯃꯥꯜꯂꯦ ꯃꯁꯛꯁꯦ꯫ ꯍꯥꯏꯗꯤ ꯈꯦꯆꯤꯁꯦ ꯃꯌꯥꯝ ꯌꯥꯝ, ꯍꯥꯏꯗꯤ ꯆꯥꯕꯗꯨꯗ, ꯍꯥꯏꯗꯤ ꯌꯦꯡꯕꯗꯨꯗ ꯍꯥꯎꯗꯧ ꯃꯥꯟꯕꯗꯣ ꯃꯌꯥꯝ ꯇꯣ꯫ ꯌꯥꯝ ꯊꯤ ꯐꯖꯔꯦ ꯈꯦꯆꯤꯁꯦ ꯌꯦꯡꯉꯨꯅꯦ꯫ ꯃꯌꯥꯝ ꯁꯤ ꯂꯨꯄꯥ 50ꯒꯤꯅꯤꯀꯣ ꯃꯌꯥꯝ ꯁꯤꯒꯤꯁꯦ꯫ ꯂꯨꯄꯥ 50ꯒꯤꯅꯤꯀꯣ꯫ ꯑꯣꯀꯦ, ꯌꯥꯝ ꯅꯨꯡꯉꯥꯏꯖꯔꯦ꯫ Thank you, thank you, ꯇꯥꯃꯣ꯫ Welcome, welcome. ꯑꯗ ꯃꯌꯥꯝ ꯂꯥꯛꯄꯤꯔꯣ, ꯑꯗꯨꯒ ꯑꯦꯗ꯭ꯔꯦꯁ ꯑꯝꯇꯒ ꯇꯥꯛꯆꯔꯝꯒꯦ ꯃꯌꯥꯝ꯫ ꯑꯦꯗ꯭ꯔꯦꯁꯁꯦ ꯑꯩꯈꯣꯏ ꯏꯃꯣ ꯐꯤꯂꯤꯡ ꯑꯥꯗ ꯂꯩꯔꯦꯀꯣ ꯃꯌꯥꯝ, ꯏꯃꯣ ꯐꯤꯂꯤꯡ ꯂꯩꯔꯦ꯫ ꯑꯗꯨꯒ ꯁꯤꯒꯤꯁꯤꯅ ꯑꯩꯈꯣꯏꯒꯤ ꯅꯒꯥꯕ ꯂꯩꯔꯛ ꯆꯪꯐꯝꯗꯣ, ꯑꯗꯨꯒꯤ ꯍꯦꯛ ꯑꯣꯄꯣꯖꯤꯠꯇ ꯑꯩꯈꯣꯏꯒꯤ ꯁꯤ ꯂꯩꯒꯗꯣꯏꯅꯤ, ꯏꯃꯣꯏꯅꯨ ꯆꯥꯛꯈꯨꯝ ꯁꯤꯡꯖꯃꯩ ꯍꯥꯏꯅ ꯁꯨꯃꯥꯏꯅ ꯊꯥꯔꯒ ꯇꯥꯞ ꯑꯃꯅ ꯈꯜꯂꯒ ꯁꯨꯃꯥꯏꯅ ꯂꯩꯒꯗꯣꯏꯅꯤ꯫ ꯌꯥꯝ ꯆꯥꯎꯅ ꯂꯩꯔꯦꯀꯣ ꯃꯌꯥꯝ ꯁꯤꯗ꯫ ꯂꯥꯛꯄꯤꯔꯣ, ꯑꯗꯨꯒ ꯑꯣꯔꯗꯔꯁꯦ ꯀꯩꯅꯣ ꯍꯪꯒꯦ, ꯑꯝꯇꯪ ꯍꯪꯍꯧꯒꯦ꯫ ꯇꯥꯃꯣ, ꯀꯩꯅꯣꯗꯅꯦ, ꯁꯤꯁꯦ ꯈꯦꯆꯤꯁꯦ ꯄꯨꯡ ꯀꯌꯥꯗꯒꯤꯗꯤ ꯐꯪꯒꯦ? ꯄꯨꯡ ꯀꯌꯥꯐꯥꯎ ꯐꯪꯗꯣꯏꯅꯣ ꯑꯗꯨꯒ? ꯑꯩꯈꯣꯏꯁꯦ ꯄꯨꯡ 10:30, 11 ꯁ꯭ꯋꯥꯏꯗꯒꯤ ꯐꯪꯕ ꯍꯧꯔꯦ꯫ 10:30 ꯑꯗꯨꯋꯥꯏꯗ ꯐꯪꯕ ꯍꯧꯔꯦꯕꯀꯣ? 11 ꯁ꯭ꯋꯥꯏꯗꯒꯤ꯫ ꯑꯣꯀꯦ, ꯑꯗꯨꯒ ꯅꯨꯡꯗꯥꯡꯒꯤ ꯄꯨꯡ ꯀꯌꯥꯐꯥꯎ ꯐꯪꯗꯣꯏꯕ? ꯅꯨꯡꯗꯥꯡꯒꯤꯁꯦ ꯑꯗꯨꯝ ꯄꯨꯡ 4, 5, 6꯫ ꯑꯣꯀꯦ꯫ ꯀꯩꯅꯣꯒꯤ ꯑꯗꯨꯝ ꯍꯥꯏꯇꯥꯔꯦ꯫ ꯄꯥꯏꯕꯤꯔꯣ, ꯑꯗꯨꯝ ꯄꯥꯏꯕꯤꯔꯣ꯫ ꯌꯥꯏ, ꯌꯥꯏ꯫ ꯄꯥꯏꯕꯤꯔꯣ꯫ ꯑꯗꯨꯒ ꯉꯁꯤ ꯅꯤꯉꯣꯜ ꯄꯥꯜꯂꯤꯒ ꯃꯔꯤ ꯂꯩꯅꯅꯀꯣ, ꯃꯌꯥꯝꯅ ꯍꯥꯏꯗꯤ ꯑꯣꯔꯗꯔ ꯌꯥꯝ ꯇꯧꯔꯛꯇꯧ ꯃꯥꯜꯂꯦꯕꯀꯣ꯫ ꯑꯗꯣ ꯑꯣꯔꯗꯔ ꯄꯤꯕ ꯉꯝꯒꯗꯣꯏꯔꯥ, ꯀꯃꯥꯏꯅ ꯇꯧꯗꯣꯏꯅꯣ? ꯍꯣꯏ, ꯂꯥꯛꯑꯀꯥꯟꯗ ꯌꯦꯡ ꯇꯥꯔꯦ꯫ ꯍꯥꯏꯗꯤ ꯄꯤꯕ ꯉꯝꯅꯕ, ꯈꯦꯆꯤꯁꯦ ꯃꯅꯨꯡꯗ ꯀꯌꯥꯝꯗꯤ ꯂꯩꯔꯤꯒꯦ? ꯁꯤ ꯅꯠꯇꯕ? ꯈꯦꯆꯤ ꯑꯗꯨꯝ ꯂꯩꯔꯤ꯫ ꯃꯌꯥꯝ ꯂꯩꯔꯤꯀꯣ? ꯑꯩꯈꯣꯏꯁꯤ ꯃꯃꯥꯡꯗꯅꯤꯅ ꯑꯗꯨꯝ ꯑꯋꯥꯠꯄ ꯑꯗꯨꯝ ꯍꯧꯒꯠꯄ ꯍꯥꯏꯇꯥꯔꯦ꯫ ꯑꯋꯥꯠꯄ ꯑꯗꯨꯝ ꯍꯧꯒꯠꯇꯣꯏꯅꯦꯕꯀꯣ꯫ ꯑꯗꯣ ꯃꯌꯥꯝꯅ ꯄꯥꯝꯃꯦ ꯍꯥꯏꯇꯥꯔꯗꯤ ꯑꯗꯨꯝ ꯍꯧꯒꯠꯀꯗꯣꯏꯅꯦꯕ, ꯅꯠꯇ꯭ꯔꯥ? ꯌꯥꯏ, ꯇꯧꯒꯗꯣꯏꯅꯦ꯫ ꯑꯣꯀꯦ, ꯑꯗꯣ ꯃꯌꯥꯝ ꯉꯁꯤ ꯅꯤꯉꯣꯜ ꯄꯥꯜꯂꯤꯒ ꯃꯔꯤ ꯂꯩꯅꯅ ꯈꯦꯆꯤ ꯌꯨꯝꯗ ꯍꯧꯗ꯭ꯔꯁꯨ ꯈꯦꯆꯤ ꯁꯤꯗꯒꯤ ꯑꯩꯈꯣꯏꯒꯤ ꯏꯃꯣꯏꯅꯨ ꯆꯥꯛꯈꯨꯝꯁꯤꯗꯒꯤ ꯈꯦꯆꯤ ꯕꯜꯛꯇ ꯍꯥꯏꯇꯥꯔꯦꯀꯣ, ꯌꯥꯝ ꯊꯤ ꯂꯧꯔꯒ ꯑꯗꯨꯝ ꯌꯥꯅꯤꯅ ꯊꯝꯕꯤꯔꯛꯑꯦ꯫ ꯑꯗꯨꯒ ꯑꯗꯣ ꯌꯥꯝ ꯅꯨꯡꯉꯥꯏꯖꯔꯦ ꯃꯌꯥꯝ꯫ ꯑꯗꯨꯒ ꯁꯤ ꯍꯥꯏꯖꯤꯜꯂꯒ ꯃꯌꯥꯝ ꯂꯥꯏꯚ ꯂꯣꯏꯁꯤꯟꯖꯒꯦ꯫ Thank you, thank you. ꯃꯌꯥꯝ ꯂꯥꯏꯚ ꯂꯣꯏꯁꯤꯟꯖꯒꯦ꯫ ꯈꯦꯆꯤ ꯂꯨꯄꯥ 50ꯒꯤ ꯇꯣ꯫